ꯑꯍꯤꯡꯕ ꯁꯅꯥꯒꯤ ꯃꯇꯧꯒꯨꯝ ꯉꯉꯥꯟꯅꯅ ꯅꯤꯡꯊꯤꯖꯔꯕ ꯀꯣꯔꯧ ꯃꯥꯒꯤ ꯈꯣꯡꯆꯠꯅꯤ ꯂꯦꯞꯄ ꯂꯩꯇꯅ ꯑꯁꯨꯝ ꯂꯥꯛꯄꯅ ꯂꯨꯄꯥ ꯐꯨꯗꯣꯡꯂꯕ ꯑꯍꯤꯡꯒꯤ ꯂꯩꯇꯦꯡ ꯑꯣꯏꯔꯤꯕꯤ ꯅꯤꯡꯊꯤꯖꯔꯕꯤ ꯊꯥꯖ ꯃꯍꯥꯛꯀꯤ ꯂꯦꯞꯇ꯭ꯔꯕ ꯈꯣꯡꯊꯥꯡꯅ ꯄꯨꯔꯛꯂꯦ ꯀꯨꯝꯖꯥ ꯑꯁꯤꯒꯤ ꯍꯤꯌꯥꯡꯒꯩ ꯊꯥ ꯅꯤꯡꯉꯣꯜꯁꯤꯡꯒꯤ ꯃꯀꯦ ꯁꯦꯝꯅ ꯊꯥ ꯆꯤꯡꯕꯨꯔꯣꯏ ꯇꯝꯕꯨꯔꯣꯏ ꯈꯨꯗꯤꯡꯅ ꯋꯥꯈꯜ ꯄꯨꯛꯅꯧ ꯅꯧꯊꯣꯛꯅ ꯊꯥ ꯂꯥꯏꯔ ꯑꯅꯪ ꯏꯅꯥ ꯀꯌꯥ ꯈꯨꯟꯕ ꯂꯣꯏꯖꯤꯡ ꯂꯣꯌꯥ ꯑꯃꯠꯇ ꯈꯥꯛꯇꯅ ꯃꯤꯄꯨꯝ ꯇꯤꯡꯅ ꯃꯛꯇ꯭ꯔꯕ ꯋꯥꯈꯜ ꯂꯤꯁꯥꯡ ꯊꯥꯅ ꯊꯥꯅꯤ ꯍꯤꯌꯥꯡꯒꯩ ꯊꯥ ꯃꯦꯔꯥꯒꯤ ꯊꯥꯁꯤ ꯗꯤꯄꯥꯋꯂꯤ ꯑꯃꯗꯤ ꯍꯤꯌꯥꯡꯒꯩꯒꯤ ꯅꯤꯅꯤ ꯄꯥꯟꯕ ꯅꯤꯡꯉꯣꯜ ꯆꯥꯛꯀꯧꯕ ꯑꯅꯤꯅ ꯍꯧꯅꯗꯨꯅ ꯈꯣꯡꯗꯣꯏ ꯍꯨꯜꯂꯛꯄ ꯑꯁꯤꯗ ꯏꯔꯩꯆꯥꯁꯤꯡ ꯀꯣꯚꯤꯗ ꯂꯩꯔꯤ ꯀꯧꯕꯤꯒꯅꯨ SOP ꯉꯥꯛꯅ ꯀꯨꯝꯍꯩ ꯁꯔꯨꯛ ꯌꯥꯃꯤꯟꯅꯁꯤ ꯈꯨꯗꯣꯜꯄꯣꯠꯀꯤ ꯍꯤꯗꯥꯟꯅꯕ ꯌꯥꯎꯗ꯭ꯔꯕ ꯇꯨꯡꯂꯝꯆꯠꯀꯤ ꯀꯪꯂꯩ ꯈꯨꯟꯅꯥꯏꯅ ꯏꯀꯥꯏ ꯐꯤꯔꯨꯛ ꯈꯨꯝꯂꯣꯏꯗꯕ ꯃꯥꯂꯦꯝꯅ ꯇꯝꯖꯅꯐꯝ ꯑꯣꯏꯕ ꯀꯨꯝꯍꯩ ꯑꯣꯏꯍꯟꯁꯤ ꯀꯨꯝꯍꯩ ꯑꯁꯤꯅ ꯇꯪꯗꯨ ꯂꯩꯇꯥꯕ ꯆꯥꯎꯈꯠꯄ ꯅꯨꯡꯉꯥꯏ ꯃꯔꯥꯡ ꯀꯥꯏꯕ ꯄꯨꯝꯅꯃꯛꯀꯤ ꯃꯐꯝꯗ ꯄꯤꯅꯕꯤꯕ ꯑꯣꯏꯔꯁꯅꯨ ꯍꯥꯏꯅ ꯏꯝꯄꯦꯛ TVꯒꯤ ꯃꯥꯏꯀꯩꯗꯒꯤ ꯃꯤꯌꯥꯝꯗ ꯄꯥꯎꯖꯦꯜ ꯄꯤꯖꯔꯤ Wish you all a very happy Diwali and Ningol Chakauba.